ꯍꯟꯗꯛ ꯃꯔꯛꯁꯤ ꯇꯥꯕꯗ ꯌꯥꯝꯅ ꯇꯨꯖꯨꯡꯅꯤꯡꯉꯥꯏ ꯑꯣꯏꯕ, ꯌꯥꯝꯅ ꯊꯃꯣꯏ ꯁꯣꯛꯅꯤꯡꯉꯥꯏ ꯑꯣꯏꯕ ꯅꯨꯡꯉꯥꯏꯇꯕ ꯊꯧꯗꯣꯛ ꯀꯌꯥ ꯑꯃ ꯃꯊꯪ ꯃꯊꯪ ꯊꯣꯛꯂꯛꯂꯤ꯫ ꯃꯈꯣꯏꯗꯨꯒꯤ ꯃꯔꯛꯇ ꯄꯟꯕ ꯌꯥꯕ ꯑꯃꯗꯤ ꯍꯟꯗꯛꯇ ꯃꯦꯘꯥꯂꯌꯥꯗ ꯊꯣꯛꯈꯤꯕ ꯍꯅꯤꯃꯨꯟ ꯃꯤꯍꯥꯠ ꯑꯗꯨꯅꯤ꯫ ꯃꯁꯤ The Meghalaya Honeymoon Murder Case ꯍꯥꯏꯔꯒ ꯍꯥꯏꯅꯩ꯫ ꯃꯦꯘꯥꯂꯌꯥꯒꯤ ꯇꯨꯔꯤꯖꯝꯗ ꯆꯥꯎꯅ ꯃꯥꯡꯖꯕ ꯁ꯭ꯇꯦꯠꯃꯦꯟ ꯑꯣꯏꯕꯅ ꯏꯟꯗꯣꯔ ꯀꯄꯜꯒꯤ ꯍꯅꯤꯃꯨꯟ ꯇ꯭ꯔꯦꯖꯦꯗꯤ ꯍꯥꯏꯅ ꯍꯥꯏꯕꯁꯨ ꯌꯥꯏ, ꯅꯠꯇ꯭ꯔꯒ ꯍꯅꯤꯃꯨꯟꯒꯤ ꯇꯝꯊꯤꯕ ꯃꯤꯍꯥꯠ ꯍꯥꯏꯔꯕꯁꯨ ꯌꯥꯏ꯫ ꯍꯥꯏꯔꯤꯕ ꯌꯥꯝꯅ ꯉꯛꯄ ꯃꯤꯍꯥꯠ ꯑꯁꯤꯗ ꯚꯤꯛꯇꯤꯝ ꯑꯣꯏꯔꯤꯕ ꯔꯥꯖꯥ ꯔꯘꯨꯚꯟꯁꯤꯒꯤ ꯃꯤꯁꯤ ꯑꯃꯗꯤ ꯃꯤꯍꯥꯠ ꯑꯁꯤꯗ ꯃꯥꯒꯤ ꯍꯟꯗꯛꯇ ꯂꯨꯍꯣꯡꯗꯨꯅ ꯂꯧꯈꯤꯕꯤ ꯅꯨꯄꯤ ꯁꯣꯅꯝ ꯔꯘꯨꯚꯟꯁꯤꯅ ꯂꯧꯔꯝꯕ ꯑꯔꯣꯟꯕ ꯁꯛꯂꯣꯟ ꯇꯞꯅ ꯇꯞꯅ ꯃꯥꯏꯈꯨꯝ ꯍꯥꯡꯂꯛꯄꯗ ꯄꯨꯡꯉꯛ ꯉꯛꯄ ꯋꯥꯔꯤ ꯑꯃ ꯑꯣꯏꯔꯕꯅꯤ꯫ ꯂꯧꯅꯝꯕ ꯑꯃꯗꯤ ꯂꯥꯂꯣꯡ ꯁꯤꯟꯗꯨꯅ ꯃꯥꯒꯤ ꯍꯦꯛ ꯃꯄꯨꯔꯣꯏꯕꯕꯨ ꯈꯨꯅꯦꯛ ꯁꯤꯖꯤꯟꯅꯗꯨꯅ ꯇꯝꯊꯤꯅ ꯍꯥꯠꯈꯤꯕꯁꯤ ꯇꯥꯕꯗ ꯇꯨꯖꯨꯡꯕ ꯊꯧꯗꯣꯛ ꯑꯃꯅꯤ꯫ ꯑꯉꯛꯄ ꯊꯧꯗꯣꯛ ꯑꯁꯤꯒꯤ ꯋꯥꯔꯤ ꯀꯔꯝꯅ ꯍꯧꯔꯛꯈꯤ, ꯍꯧꯖꯤꯛꯅ ꯀꯔꯤ ꯑꯣꯏꯔꯤ ꯍꯥꯏꯕ ꯗꯤꯇꯦꯜ ꯃꯅꯤꯄꯨꯔꯤ ꯑꯦꯅꯥꯂꯥꯏꯁꯤꯁ ꯃꯤꯠꯌꯦꯡ ꯇꯥꯃꯤꯟꯅꯁꯤ꯫ ꯑꯍꯥꯟꯕꯗ ꯊꯧꯗꯣꯛꯁꯤꯒꯤ ꯇꯥꯏꯝꯂꯥꯏꯟ ꯌꯦꯡꯃꯤꯟꯅꯁꯤ꯫ ꯔꯥꯖꯥ ꯔꯘꯨꯚꯟꯁꯤ ꯃꯁꯥꯒꯤ ꯆꯍꯤ 29 ꯁꯨꯔꯦ꯫ ꯇ꯭ꯔꯥꯟꯁꯄꯣꯔꯠ ꯕꯤꯖꯤꯅꯦꯁ ꯇꯧꯋꯦ꯫ ꯃꯙ꯭ꯌ ꯄ꯭ꯔꯗꯦꯁꯀꯤ ꯏꯟꯗꯣꯔꯗꯒꯤꯅꯤ꯫ ꯃꯁꯥꯒꯤ ꯆꯍꯤ 24 ꯁꯨꯔꯕꯤ ꯁꯣꯅꯝ ꯔꯘꯨꯚꯟꯁꯤ ꯍꯥꯏꯔꯤꯕꯤ ꯅꯨꯄꯤ ꯑꯁꯤꯒ ꯃꯁꯥ ꯃꯁꯥ ꯑꯃꯗꯤ ꯏꯃꯨꯡ ꯃꯅꯨꯡ ꯌꯥꯅꯗꯨꯅ ꯃꯦꯒꯤ ꯇꯥꯡ 11, 2025ꯗ ꯃꯈꯣꯏ ꯑꯅꯤ ꯂꯨꯍꯣꯡꯈꯤ꯫ ꯃꯈꯣꯏ ꯑꯅꯤ ꯍꯅꯤꯃꯨꯟꯒꯤꯗꯃꯛ ꯃꯦꯒꯤ ꯇꯥꯡ 20ꯗ ꯏꯟꯗꯣꯔ ꯊꯥꯗꯣꯛꯈꯤ꯫ ꯕꯦꯡꯒꯂꯨꯔꯨ ꯑꯃꯗꯤ ꯒꯧꯍꯥꯇꯤ ꯐꯥꯎꯔꯒ ꯃꯦꯘꯥꯂꯌꯥꯗ ꯂꯥꯛꯈꯤ꯫ ꯃꯦꯘꯥꯂꯌꯥꯕꯨ ꯃꯈꯣꯏꯒꯤ ꯍꯅꯤꯃꯨꯟ ꯗꯦꯁꯇꯤꯅꯦꯁꯟ ꯑꯣꯏꯅ ꯁꯣꯅꯝꯅ ꯈꯟꯈꯤꯕꯅꯤ꯫ ꯆꯠꯅꯕꯒꯤ ꯇꯤꯀꯦꯠ ꯐꯥꯎꯕ ꯃꯍꯥꯛꯅ ꯀꯛꯈꯤꯕꯅꯤ꯫ ꯃꯈꯣꯏ ꯑꯅꯤ ꯅꯣꯡꯒ꯭ꯔꯥꯏꯠ ꯚꯤꯂꯦꯖꯇ ꯂꯩꯕ ꯍꯣꯝ ꯁ꯭ꯇꯦ ꯑꯃꯗ ꯂꯩꯈꯤ꯫ ꯆꯦꯔꯥꯄꯨꯟꯖꯤꯒꯤ ꯁꯣꯔꯥ ꯌꯥꯎꯅ ꯇꯨꯔꯤꯁ ꯁ꯭ꯄꯣꯠ ꯃꯐꯝ ꯀꯌꯥꯗ ꯃꯈꯣꯏ ꯀꯣꯏꯈꯤ꯫ ꯃꯦ 23, 2025ꯗ ꯔꯥꯖꯥ ꯑꯃꯗꯤ ꯁꯣꯅꯝ ꯃꯥꯡꯈ꯭ꯔꯦ ꯍꯥꯏꯕꯒꯤ ꯄꯥꯎ ꯐꯪꯈꯤ꯫ ꯃꯈꯣꯏ ꯕꯥꯏꯛ ꯇꯣꯡꯗꯨꯅ ꯁꯤꯂꯣꯡꯗꯒꯤ ꯀꯤꯂꯣꯃꯤꯇꯔ 50ꯔꯣꯝ ꯂꯥꯞꯄ ꯃꯦꯘꯥꯂꯌꯥꯒꯤ ꯁꯣꯔꯥ ꯗꯤꯁꯇ꯭ꯔꯤꯛꯇ ꯀꯣꯏꯕ ꯆꯠꯈꯤꯕꯅꯤ꯫ ꯃꯈꯣꯏ ꯑꯅꯤ ꯐꯪꯅꯕ ꯃꯦꯘꯥꯂꯌꯥ ꯄꯨꯂꯤꯁꯅ ꯄꯥꯛ ꯁꯟꯅ ꯊꯤꯕ ꯍꯨꯝꯕꯒꯤ ꯊꯕꯛ ꯆꯠꯊꯈꯤ꯫ ꯃꯈꯣꯏꯅ ꯂꯩꯔꯤꯕ ꯍꯣꯝ ꯁ꯭ꯇꯦꯒꯤ ꯁꯦꯀ꯭ꯌꯨꯔꯤꯇꯤ ꯐꯨꯇꯦꯖꯇ ꯎꯕꯗ ꯑꯔꯣꯏꯕ ꯑꯣꯏꯅ ꯃꯈꯣꯏꯅꯤ ꯃꯈꯣꯏꯅ ꯂꯩꯔꯤꯕ ꯍꯣꯝ ꯁ꯭ꯇꯦꯗꯨꯗꯒꯤ ꯕꯥꯏꯛꯇ ꯆꯠꯄ ꯎꯈꯤ꯫ ꯖꯨꯟ 2, 2025ꯗ ꯔꯥꯖꯥ ꯔꯘꯨꯚꯟꯁꯤꯒꯤ ꯊꯋꯥꯏ ꯌꯥꯎꯗ꯭ꯔꯕ ꯍꯛꯆꯥꯡ ꯆꯦꯔꯥꯄꯨꯟꯖꯤ ꯑꯦꯔꯤꯌꯥꯒꯤ ꯋꯥꯏꯁꯧꯗꯣꯡ ꯐꯣꯜꯁ ꯃꯅꯥꯛꯇ ꯂꯩꯕ ꯌꯥꯝꯅ ꯂꯨꯕ ꯂꯣꯛꯆꯞ ꯑꯃꯗ ꯊꯦꯡꯅꯈꯤ꯫ ꯃꯐꯝꯗꯨꯗꯒꯤ ꯃꯍꯥꯛꯄꯨ ꯍꯥꯠꯄꯗ ꯁꯤꯖꯤꯟꯅꯕ ꯑꯣꯏꯒꯅꯤ ꯍꯥꯏꯅ ꯊꯥꯖꯅꯕ ꯊꯥꯡꯖꯧ ꯑꯃꯁꯨ ꯐꯪꯈꯤ꯫ ꯃꯁꯤꯅ ꯇꯥꯛꯄꯗꯤ ꯔꯥꯖꯥꯒꯤ ꯃꯤꯍꯥꯠ ꯑꯁꯤ ꯍꯣꯃꯤꯁꯥꯏꯗꯅꯤ ꯍꯥꯏꯕꯅꯤ꯫ ꯑꯗꯨꯕꯨ ꯉꯛꯂꯤꯕꯗꯤ ꯁꯣꯅꯝꯗꯤ ꯊꯤꯕ ꯐꯪꯂꯝꯗꯦ꯫ ꯁꯣꯅꯝ ꯀꯗꯥꯏꯗ ꯂꯩꯈ꯭ꯔꯦ ꯑꯃꯗꯤ ꯃꯤꯍꯥꯠꯁꯤꯗ ꯃꯍꯥꯛꯀꯤ ꯊꯧꯗꯥꯡ ꯀꯔꯤꯅꯣ? ꯃꯊꯪ ꯃꯊꯪ ꯃꯈꯥꯒꯤ ꯇꯥꯏꯝꯂꯥꯏꯟꯁꯤꯡ ꯑꯁꯤ ꯌꯦꯡꯃꯤꯟꯅꯔꯒ ꯁꯣꯅꯝꯅ ꯀꯔꯝꯅ ꯃꯤꯍꯥꯠ ꯑꯁꯤꯗ ꯃꯍꯥꯛ ꯌꯥꯎꯔꯝꯕꯒꯦ ꯍꯥꯏꯕꯗꯨ ꯃꯌꯥꯝ ꯈꯪꯃꯤꯟꯅꯁꯤ꯫ ꯔꯖꯥꯒꯤ ꯃꯅꯥꯎꯅꯨꯄꯥ ꯚꯥꯏꯄꯨꯜꯅ ꯃꯦꯘꯥꯂꯌꯥ ꯄꯨꯂꯤꯁꯅ ꯀꯦꯁ ꯑꯁꯤꯕꯨ ꯊꯧꯁꯥꯗꯦ ꯍꯥꯏꯅ ꯃꯔꯥꯜ ꯁꯤꯔꯛꯈꯤ꯫ ꯂꯣꯏꯅꯅ ꯏꯟꯗꯣꯔ ꯀꯃꯤꯁꯅꯔꯒꯤ ꯑꯣꯐꯤꯁꯇ ꯆꯤꯊꯤ ꯏꯗꯨꯅ ꯀꯦꯁ ꯑꯁꯤ CBIꯕꯨ ꯊꯤꯖꯤꯟꯍꯟꯒꯗꯕꯅꯤ ꯍꯥꯏꯕꯒꯤ ꯗꯤꯃꯥꯟ ꯖꯨꯟ 6, 2025ꯗ ꯇꯧꯔꯛꯈꯤ꯫ ꯄ꯭ꯔꯥꯏꯝ ꯃꯤꯅꯤꯁꯇꯔ ꯑꯃꯗꯤ ꯃꯦꯘꯥꯂꯌꯥꯒꯤ ꯆꯤꯐ ꯃꯤꯅꯤꯁꯇꯔ ꯀꯣꯟꯔꯥꯗ K ꯁꯪꯃꯥꯗꯁꯨ ꯍꯤꯔꯝ ꯑꯁꯤꯗ ꯈꯨꯠ ꯊꯤꯡꯖꯤꯟꯕꯤꯅꯕ ꯄꯨꯛꯅꯤꯡ ꯆꯤꯡꯁꯤꯟꯕ ꯂꯩꯈꯤ꯫ ꯖꯨꯟꯒꯤ ꯇꯥꯡ 8, 9 ꯌꯧꯔꯛꯄ ꯁ꯭ꯋꯥꯏꯗꯒꯤꯗꯤ ꯋꯥꯔꯤꯁꯤ ꯑꯅꯧꯕ ꯃꯥꯏꯑꯣꯟ ꯑꯃꯗ ꯂꯥꯛꯈ꯭ꯔꯦ꯫ ꯃꯩꯕꯨ ꯐꯤꯅ ꯀꯨꯞꯇꯨꯅ ꯊꯝꯕ ꯌꯥꯗꯦ ꯍꯥꯏꯕꯗꯨꯅꯤ꯫ ꯖꯨꯟꯒꯤ ꯇꯥꯡ 8, 2025ꯗ ꯁ꯭ꯄꯦꯁꯦꯜ ꯏꯟꯚꯦꯁꯇꯤꯒꯦꯁꯟ ꯇꯤꯝ ꯑꯃꯅ ꯑꯣꯚꯔꯅꯥꯏꯠ ꯔꯦꯗ ꯆꯠꯊꯗꯨꯅ ꯃꯤꯍꯥꯠꯇꯨꯗ ꯆꯦꯟꯅꯕ ꯀꯟꯇ꯭ꯔꯦꯛ ꯀꯤꯂꯔ ꯑꯍꯨꯝ, ꯑꯅꯤ ꯑꯃꯅ ꯏꯟꯗꯣꯔ, ꯃꯙ꯭ꯌ ꯄ꯭ꯔꯗꯦꯁꯇꯒꯤ, ꯑꯃꯅ ꯎꯠꯇꯔ ꯄ꯭ꯔꯗꯦꯁꯇꯒꯤ ꯐꯥꯒꯠꯄ ꯉꯝꯈꯤ꯫ ꯁꯁꯄꯦꯛꯁꯤꯡ ꯑꯗꯨꯗꯤ ꯚꯤꯀꯤ ꯊꯥꯀꯨꯔ, ꯑꯀꯥꯁ ꯑꯃꯗꯤ ꯑꯅꯟ ꯍꯥꯏꯔꯤꯕꯁꯤꯅꯤ꯫ ꯑꯗꯨꯒ ꯖꯨꯟ 9ꯗꯅ ꯃꯔꯤꯁꯨꯕ ꯁꯁꯄꯦꯛ ꯑꯃ, ꯃꯃꯤꯡ ꯃꯍꯥꯛꯁꯨ ꯑꯅꯟ ꯀꯧꯏ, ꯃꯍꯥꯛꯁꯨ ꯐꯥꯒꯠꯄ ꯉꯝꯈꯤ꯫ ꯃꯈꯣꯏꯅ ꯃꯤꯍꯥꯠ ꯑꯗꯨ ꯁꯣꯅꯝꯅ ꯃꯈꯣꯏꯕꯨ ꯅꯦꯛꯇꯨꯅ ꯆꯠꯊꯍꯟꯈꯤꯕꯅꯤ ꯑꯃꯗꯤ ꯃꯥꯒꯤ ꯅꯨꯡꯁꯤꯅꯕ ꯅꯨꯄꯥ ꯔꯥꯖ ꯀꯨꯁꯋꯥꯍꯥꯅꯁꯨ ꯄ꯭ꯂꯥꯟ ꯇꯧꯕꯅꯤ ꯍꯥꯏꯅ ꯃꯔꯥꯜ ꯌꯥꯖꯈꯤ꯫ ꯃꯦꯘꯥꯂꯌꯥ ꯄꯨꯂꯤꯁꯅ ꯑꯇꯣꯞꯄ ꯃꯉꯥꯁꯨꯕ ꯁꯁꯄꯦꯛ ꯑꯃꯁꯨ ꯐꯥꯅꯕ ꯊꯤꯕ ꯂꯦꯞꯈꯤꯗꯦ꯫ ꯃꯤꯍꯥꯠꯁꯤꯗ ꯔꯥꯖ ꯀꯨꯁꯋꯥꯍꯥꯒꯤ ꯊꯧꯗꯥꯡ ꯀꯔꯤꯅꯣ ꯌꯦꯡꯕ ꯌꯥꯏ꯫ ꯃꯍꯥꯛ ꯃꯁꯥꯒꯤ ꯆꯍꯤ 21 ꯁꯨꯔꯦ꯫ ꯁꯣꯅꯝꯈꯣꯏꯒꯤ ꯏꯟꯗꯣꯔꯗ ꯂꯩꯕ ꯄ꯭ꯂꯥꯏꯋꯨꯗ ꯕꯤꯖꯤꯅꯦꯁꯀꯤ ꯕꯤꯂꯤꯡ ꯗꯤꯄꯥꯔꯠꯃꯦꯟꯇ ꯊꯕꯛ ꯇꯧꯕ ꯅꯨꯄꯥꯅꯤ꯫ ꯄꯨꯂꯤꯁꯅ ꯃꯔꯥꯜ ꯁꯤꯔꯤꯕꯁꯤ ꯁꯣꯅꯝ ꯑꯃꯗꯤ ꯀꯨꯁꯋꯥꯍꯥ ꯃꯈꯣꯏꯅꯤ ꯑꯔꯣꯟꯕ ꯃꯔꯤ ꯂꯩꯅꯩ꯫ ꯃꯈꯣꯏꯅ ꯃꯤꯍꯥꯠꯁꯤ ꯔꯖꯥꯒ ꯁꯣꯅꯝꯒ ꯂꯨꯍꯣꯡꯂꯕ ꯃꯇꯨꯡꯗ ꯄ꯭ꯂꯥꯟ ꯇꯧꯈꯤꯕꯅꯤ ꯁꯤꯅꯤ꯫ ꯀꯨꯁꯋꯥꯍꯥꯅ ꯃꯤꯍꯥꯠꯄꯁꯤꯡ ꯑꯗꯨꯗ ꯂꯨꯄꯥ 50,000 ꯑꯃꯗꯤ ꯃꯣꯕꯥꯏꯜ ꯐꯣꯟ ꯑꯃ ꯄꯤꯈꯤ ꯍꯥꯏꯅ ꯄꯨꯂꯤꯁꯅ ꯃꯔꯥꯜ ꯁꯤꯈꯤ꯫ ꯈꯨꯟꯅꯦꯛꯀꯤ ꯃꯤꯍꯥꯠꯄꯁꯤꯡꯗꯨ ꯃꯦꯘꯥꯂꯌꯥꯒꯤꯗꯃꯛ ꯇꯥꯡ 11ꯗ ꯏꯟꯗꯣꯔ ꯊꯥꯗꯣꯛꯈꯤ꯫ ꯌꯥꯝꯅ ꯉꯛꯂꯤꯕꯗꯤ ꯔꯖꯥꯒꯤ ꯃꯆꯟꯅꯨꯄꯤꯅ ꯊꯥꯗꯣꯔꯛꯄ ꯚꯥꯏꯔꯦꯜ ꯚꯤꯗꯤꯑꯣ ꯑꯃꯗ ꯔꯖꯥꯒꯤ ꯄꯣꯠꯂꯣꯏꯕꯗ ꯀꯨꯁꯋꯥꯍꯥ ꯌꯥꯎꯔꯝꯕ ꯑꯗꯨꯅꯤ꯫ ꯚꯤꯗꯤꯑꯣ ꯑꯗꯨꯗ ꯃꯍꯥꯛꯅ ꯁꯣꯅꯝꯒꯤ ꯃꯄꯥꯕꯨ ꯊꯦꯝꯖꯤꯟꯕ ꯎꯈꯤ꯫ ꯍꯧꯖꯤꯛꯇꯤ ꯃꯔꯗꯔ ꯀꯟꯁꯄꯤꯔꯦꯁꯤ ꯑꯁꯤꯒꯤ ꯃꯈꯥ ꯇꯥꯕ ꯑꯦꯅꯥꯂꯥꯏꯁꯤꯁ ꯌꯦꯡꯃꯤꯟꯅꯁꯤ꯫ ꯄ꯭ꯂꯥꯅꯤꯡ ꯑꯦꯟ ꯑꯦꯛꯖꯤꯀ꯭ꯌꯨꯁꯟꯗ ꯑꯍꯥꯟꯕ ꯊꯝꯖꯔꯛꯀꯦ꯫ ꯏꯟꯚꯦꯁꯇꯤꯒꯦꯁꯟ ꯃꯈꯥ ꯆꯠꯊꯕꯗꯒꯤ ꯈꯪꯕ ꯉꯝꯂꯤꯕꯁꯤ ꯃꯤꯍꯥꯠ ꯑꯗꯨ ꯁꯣꯅꯝꯅ ꯃꯦꯒꯤ ꯇꯥꯡ 15ꯗ ꯄ꯭ꯂꯥꯟ ꯇꯧꯕ ꯍꯧꯈꯤꯕꯅꯤ ꯍꯥꯏꯕꯁꯤꯅꯤ꯫ ꯅꯨꯃꯤꯠꯇꯨꯗ ꯃꯍꯥꯛ ꯃꯄꯥꯝꯗ ꯂꯥꯛꯈꯤ꯫ ꯍꯥꯏꯔꯤꯕꯁꯤ ꯂꯨꯍꯣꯡꯕ ꯅꯨꯃꯤꯠ 4ꯅꯤꯗ ꯉꯥꯏꯔꯤꯕꯅꯤ꯫ ꯃꯥꯅ ꯂꯣꯟꯅ ꯔꯥꯖ ꯀꯨꯁꯋꯥꯍꯥꯒ ꯎꯅꯗꯨꯅ ꯂꯧꯇꯨꯅꯔꯝꯃꯤ꯫ ꯀꯨꯁꯋꯥꯍꯥꯅ ꯃꯤꯍꯥꯠꯄꯁꯤꯡ ꯑꯗꯨꯒ ꯄꯥꯎ ꯐꯥꯎꯅꯈꯤ꯫ ꯁꯣꯅꯝ ꯃꯈꯣꯏꯒꯤ ꯍꯅꯤꯃꯨꯟ ꯇ꯭ꯔꯤꯞꯀꯤ ꯂꯥꯏꯚ ꯂꯣꯀꯦꯁꯟ ꯀꯨꯁꯋꯥꯍꯥꯗ ꯁꯦꯌꯔ ꯇꯧꯈꯤ꯫ ꯃꯗꯨꯅ ꯌꯥꯝꯅ ꯂꯥꯏꯅ ꯃꯤꯍꯥꯠꯄꯁꯤꯡ ꯑꯗꯨꯅ ꯃꯈꯣꯏꯕꯨ ꯇ꯭ꯔꯦꯛ ꯇꯧꯕ ꯉꯝꯈꯤꯕꯅꯤ꯫ ꯑꯗꯨꯒ ꯃꯤꯍꯥꯠ ꯑꯗꯨꯅ ꯆꯤꯔꯥꯄꯨꯟꯖꯤꯒꯤ ꯋꯥꯏꯁꯥꯎꯗꯣꯡ ꯐꯣꯜꯁ ꯃꯅꯥꯛꯇ ꯆꯠꯊꯈꯤꯕꯅꯤ꯫ ꯔꯖꯥꯒꯤ ꯃꯅꯥꯎꯅꯨꯄꯥ ꯚꯥꯏꯄꯨꯜꯅ ꯇꯧꯔꯛꯈꯤꯕ FIRꯗ ꯔꯖꯥꯒꯤ ꯁꯅꯥꯒꯤ ꯂꯤꯛ, ꯁꯅꯥꯒꯤ ꯑꯦꯟꯒꯦꯖꯃꯦꯟꯠ ꯔꯤꯡ, ꯁꯅꯥꯒꯤ ꯋꯦꯗꯤꯡ ꯔꯤꯡ, ꯁꯅꯥꯒꯤ ꯈꯨꯖꯤ ꯑꯃꯗꯤ ꯁꯦꯜ ꯌꯥꯎꯕ ꯋꯥꯂꯦꯠ ꯃꯁꯥꯗ ꯑꯃꯠꯇ ꯌꯥꯎꯔꯝꯗ꯭ꯔꯦ ꯍꯥꯏꯕꯁꯤꯅꯤ꯫ ꯃꯁꯤꯁꯨ ꯃꯤꯍꯥꯠ ꯑꯗꯨ ꯔꯣꯕꯔꯤꯒꯨꯝꯕꯒꯤꯗꯃꯛ ꯍꯥꯠꯄ ꯑꯣꯏꯅ ꯎꯍꯟꯅꯕ ꯃꯤꯍꯥꯠꯄꯁꯤꯡ ꯑꯗꯨꯅ ꯊꯑꯣꯏꯅ ꯄ꯭ꯂꯥꯟ ꯇꯧꯕ ꯑꯣꯏꯒꯅꯤ ꯍꯥꯏꯅ ꯄꯨꯂꯤꯁꯅ ꯐꯣꯡꯗꯣꯛꯈꯤ꯫ ꯔꯖꯥꯒꯤ ꯃꯃꯥ ꯎꯃꯥ ꯔꯘꯨꯕꯟꯁꯤꯅ ꯍꯥꯏꯔꯤꯕꯁꯨ ꯁꯣꯅꯝꯅ ꯔꯖꯥꯗ ꯂꯨꯄꯥ ꯂꯥꯈ 10ꯔꯣꯝꯒꯤ ꯆꯥꯡ ꯑꯣꯏꯒꯗꯕ ꯁꯅꯥꯒꯤ ꯃꯔꯤ ꯑꯃ ꯁꯤꯍꯟꯈꯤ ꯍꯥꯏꯕꯁꯤꯅꯤ꯫ ꯍꯪꯕ ꯌꯥꯕ ꯋꯥꯍꯪꯁꯤ ꯂꯝ ꯆꯠꯊꯣꯛꯄꯗ ꯑꯗꯨꯛ ꯌꯥꯝꯕ ꯁꯅꯥ ꯂꯤꯛ ꯀꯣꯟꯁꯤꯡ ꯑꯗꯨ ꯁꯤꯍꯟꯕꯒꯤ ꯀꯔꯤ ꯃꯊꯧ ꯇꯥꯕꯒꯦ ꯍꯥꯏꯕꯁꯤꯅꯤ꯫ ꯍꯅꯤꯃꯨꯟ ꯑꯗꯨꯁꯨ ꯁꯣꯅꯝꯅ ꯄ꯭ꯂꯥꯟ ꯇꯧꯈꯤꯕꯅꯤ ꯍꯥꯏꯕ ꯃꯌꯥꯝ ꯈꯪꯃꯤꯟꯅꯔꯦ꯫ ꯃꯦꯘꯥꯂꯌꯥꯁꯨ ꯃꯥꯅ ꯈꯟꯈꯤꯕꯅꯤ, ꯇꯤꯀꯦꯠꯁꯨ ꯃꯥꯅ ꯀꯛꯈꯤꯕꯅꯤ, ꯑꯗꯨꯕꯨ ꯉꯛꯂꯤꯕꯗꯤ ꯔꯤꯇꯔꯟ ꯇꯤꯀꯦꯠꯇꯤ ꯃꯍꯥꯛꯅ ꯀꯛꯈꯤꯗꯦ꯫ ꯍꯥꯏꯕꯗꯤ ꯍꯜꯂꯛꯄꯒꯤ ꯇꯤꯀꯦꯠꯇꯤ ꯀꯛꯈꯤꯗꯦ, ꯆꯠꯄꯒꯤ ꯇꯤꯀꯦꯠꯇꯃꯛ ꯀꯛꯈꯤ꯫ ꯔꯖꯥꯒꯤ ꯃꯃꯥꯒꯤ ꯃꯣꯠ ꯃꯇꯨꯡ ꯏꯟꯅ, ꯔꯖꯥꯗꯤ ꯂꯨꯍꯣꯡꯕ ꯍꯦꯛ ꯂꯣꯏꯕꯒ ꯍꯅꯤꯃꯨꯟ ꯆꯠꯄꯗꯨ ꯌꯥꯅꯤꯡꯈꯤꯗꯦ ꯍꯥꯏꯕꯁꯤꯅꯤ꯫ ꯑꯗꯨꯅꯗꯤ ꯁꯣꯅꯝꯅ ꯃꯄꯨꯔꯣꯏꯕꯕꯨ ꯍꯥꯠꯅꯕꯒꯤꯗꯃꯛ ꯍꯅꯤꯃꯨꯟ ꯇ꯭ꯔꯤꯞ ꯑꯁꯤ ꯊꯑꯣꯏꯅ ꯄ꯭ꯂꯥꯟ ꯇꯧꯈꯤꯕꯅꯤ ꯍꯥꯏꯕꯁꯤ ꯃꯌꯦꯛ ꯏꯁꯦꯡꯗ ꯁꯦꯡꯂꯛꯂꯤ꯫ ꯃꯤꯍꯥꯠ ꯑꯁꯤ ꯁꯣꯅꯝꯒꯤ ꯄ꯭ꯂꯥꯟꯅꯤ ꯍꯥꯏꯕꯁꯤ ꯍꯦꯟꯅ ꯃꯌꯦꯛ ꯁꯦꯡꯂꯛꯂꯤꯕꯅ ꯁꯣꯅꯝ ꯐꯥꯔꯕ ꯃꯇꯨꯡꯗꯅꯤ꯫ ꯖꯨꯟꯒꯤ ꯇꯥꯡ 8ꯒꯤ ꯑꯍꯤꯡ ꯄꯨꯡ 2:30ꯗ ꯁꯣꯅꯝ ꯅꯟꯗꯒꯟꯖ ꯄꯨꯂꯤꯁ ꯁ꯭ꯇꯦꯁꯟꯗ ꯁꯔꯦꯟꯗꯔ ꯇꯧꯔꯛꯇꯨꯅ ꯎꯠꯇꯔ ꯄ꯭ꯔꯗꯦꯁꯀꯤ ꯘꯥꯖꯤꯄꯨꯔꯗ ꯐꯥꯈꯤ꯫ ꯎꯠꯇꯔ ꯄ꯭ꯔꯗꯦꯁ ꯄꯨꯂꯤꯁꯅ ꯍꯥꯏ, ꯁꯣꯅꯝꯅ ꯙꯥꯕꯥ ꯑꯃꯒꯤ ꯃꯄꯨꯗ ꯃꯌꯨꯝꯗ ꯐꯣꯟ ꯑꯃꯨꯛꯇ ꯇꯧꯒꯦ ꯍꯥꯏꯗꯨꯅ ꯐꯣꯟ ꯋꯥꯏꯕ ꯆꯪꯂꯛꯈꯤ꯫ ꯙꯥꯕꯥ ꯃꯄꯨꯗꯨꯅ ꯄꯨꯂꯤꯁꯇ ꯄꯥꯎ ꯄꯤꯔꯛꯈꯤ ꯑꯃꯗꯤ ꯃꯥꯒꯤ ꯃꯕꯨꯡ ꯒꯣꯕꯤꯟ ꯔꯥꯖꯕꯟꯁꯤꯗꯁꯨ ꯄꯥꯎ ꯄꯤꯈꯤ꯫ ꯃꯇꯨꯡꯗ ꯄꯨꯂꯤꯁꯅ ꯃꯥꯕꯨ ꯐꯥꯕꯅꯤ꯫ ꯋꯥꯐꯝ ꯑꯁꯤꯗ ꯆꯌꯦꯠꯅꯕ ꯈꯔꯗꯤ ꯑꯗꯨꯃꯛ ꯂꯩ꯫ ꯃꯦꯘꯥꯂꯌꯥ ꯄꯨꯂꯤꯁꯅ ꯀ꯭ꯂꯦꯝ ꯇꯧꯔꯤꯕꯅ ꯁꯣꯅꯝ ꯃꯁꯥꯅ ꯅꯟꯗꯒꯟꯖ ꯄꯨꯂꯤꯁ ꯁ꯭ꯇꯦꯁꯟꯗ ꯁꯔꯦꯟꯗꯔ ꯇꯧꯈꯤꯕꯅꯤ ꯁꯤꯅꯤ꯫ ꯑꯗꯨꯕꯨ ꯁꯣꯅꯝꯒꯤ ꯏꯃꯨꯡ ꯃꯅꯨꯡꯅ ꯑꯃꯗꯤ ꯔꯖꯥꯒꯤ ꯃꯅꯥꯎꯅꯨꯄꯥꯅ ꯍꯥꯏꯔꯤꯕꯅ ꯁꯣꯅꯝꯒꯤ ꯂꯣꯀꯦꯁꯟ ꯈꯪꯂꯕ ꯃꯇꯨꯡꯗ ꯄꯨꯂꯤꯁꯅ ꯐꯥꯔꯒ ꯁ꯭ꯇꯦꯁꯟꯗ ꯄꯨꯈꯤꯕꯅꯤ ꯁꯤꯅꯤ꯫ ꯑꯃꯕꯨ ꯑꯣꯏꯔꯕꯁꯨ ꯑꯃꯕꯨ ꯑꯣꯏꯔꯕꯁꯨ ꯃꯤꯍꯥꯠ ꯑꯁꯤꯒꯤ ꯃꯦꯟ ꯑꯦꯀ꯭ꯌꯨꯁ ꯑꯣꯏꯔꯤꯕ ꯁꯣꯅꯝ ꯐꯥꯕ ꯑꯁꯤꯅ ꯀꯦꯁ ꯑꯁꯤꯒꯤ ꯑꯅꯧꯕ ꯃꯥꯏꯑꯣꯟ ꯑꯃꯗ ꯂꯥꯛꯈꯤꯕꯅꯤ꯫ ꯃꯈꯥ ꯇꯥꯅ ꯂꯩꯔꯤꯕ ꯀꯟꯐ꯭ꯂꯤꯛꯇꯤꯡ ꯅꯦꯔꯦꯇꯤꯚꯁꯤꯡ ꯑꯁꯤ ꯏꯃꯨꯡ ꯃꯅꯨꯡꯅ ꯍꯥꯏꯕꯒꯤ ꯃꯇꯨꯡ ꯏꯟꯅ ꯁꯣꯅꯝꯒꯤ ꯃꯄꯥ ꯗꯦꯕꯤ ꯁꯤꯡ ꯑꯃꯗꯤ ꯃꯃꯥ ꯁꯪꯒꯤꯇꯥꯅ ꯃꯤꯍꯥꯠ ꯑꯁꯤꯗ ꯃꯍꯥꯛꯀꯤ ꯃꯆꯥꯅꯨꯄꯤ ꯆꯦꯟꯅꯩ ꯍꯥꯏꯕꯁꯤꯃ ꯃꯈꯣꯏ ꯀꯟꯅ ꯌꯥꯈꯤꯗꯦ꯫ ꯃꯈꯣꯏꯒꯤ ꯃꯆꯥꯅꯨꯄꯤꯁꯤ ꯃꯔꯥꯜ ꯂꯩꯇꯦ, ꯃꯦꯘꯥꯂꯌꯥ ꯄꯨꯂꯤꯁꯅ ꯐ꯭ꯔꯦꯝ ꯇꯧꯕꯅꯤ ꯍꯥꯏꯅ ꯃꯈꯣꯏꯅ ꯀ꯭ꯂꯦꯝ ꯇꯧꯈꯤ꯫ ꯗꯦꯕꯤ ꯁꯤꯡꯅ ꯍꯥꯏꯔꯤꯕꯁꯤ ꯋꯥꯔꯤ ꯄꯨꯝꯅꯃꯛꯁꯤ ꯄꯨꯂꯤꯁꯅ ꯁꯦꯝꯖꯤꯟ ꯁꯥꯖꯤꯟꯕꯅꯤ, CBIꯕꯨ ꯊꯤꯖꯤꯟꯍꯟꯒꯗꯕꯅꯤ, ꯃꯆꯥꯅꯨꯄꯤꯒꯤ ꯂꯨꯍꯣꯡꯕꯗꯨ ꯏꯃꯨꯡ ꯃꯅꯨꯡ ꯑꯃꯗꯤ ꯃꯁꯥ ꯃꯁꯥ ꯌꯥꯅꯔꯒ ꯍꯣꯡꯈꯤꯕꯅꯤ, ꯃꯁꯤꯗ ꯀꯔꯝꯅ ꯁꯣꯅꯝꯅ ꯃꯄꯨꯔꯣꯏꯕꯕꯨ ꯍꯥꯠꯀꯗꯧꯔꯤꯕꯅꯣ ꯁꯤꯅꯤ꯫ ꯔꯖꯥꯒꯤ ꯏꯃꯨꯡ ꯃꯅꯨꯡꯅꯁꯨ ꯄꯨꯂꯤꯁ ꯏꯟꯚꯦꯁꯇꯤꯒꯦꯁꯟꯗ ꯊꯥꯖꯕ ꯂꯩꯔꯒꯁꯨ CBIꯕꯨ ꯊꯤꯖꯤꯟꯍꯟꯒꯗꯕꯅꯤ ꯍꯥꯏꯕꯒꯤ ꯑꯄꯥꯝꯕꯗꯤ ꯐꯣꯡꯗꯣꯛꯄ ꯂꯩ꯫ ꯁꯣꯅꯝꯅ ꯍꯥꯏꯔꯤꯕꯅ ꯃꯥꯕꯨ ꯗ꯭ꯔꯒ ꯀꯥꯞꯁꯤꯟꯗꯨꯅ ꯄꯪꯊꯍꯜꯂꯒ ꯀꯤꯗꯅꯦꯞ ꯇꯧꯈꯤꯕꯅꯤ, ꯑꯗꯨꯅ ꯃꯦꯘꯥꯂꯌꯥ ꯑꯃꯗꯤ ꯎꯠꯇꯔ ꯄ꯭ꯔꯗꯦꯁ ꯄꯨꯂꯤꯁ ꯑꯅꯤꯃꯛꯀꯤ ꯊꯧꯑꯣꯡꯗ ꯊꯥꯖꯅꯤꯡꯉꯥꯏ ꯑꯣꯏꯗꯦ ꯍꯥꯏꯅ ꯑꯍꯥꯟꯕꯗ ꯌꯥꯝꯅ ꯀꯟꯅ ꯃꯍꯥꯛꯅ ꯃꯔꯩ ꯇꯧꯈꯤꯕꯅꯤ꯫ ꯃꯥꯒꯤ ꯏꯟꯗꯣꯔꯗ ꯂꯩꯕ ꯌꯨꯝꯂꯣꯟ ꯀꯩꯔꯣꯟꯅꯕꯁꯤꯡꯅ ꯍꯥꯏꯔꯤꯕꯁꯨ ꯁꯣꯅꯝꯁꯤ ꯌꯥꯝꯅ ꯒꯨꯗ ꯅꯦꯆꯔ ꯑꯣꯏꯕ, ꯌꯥꯝꯅ ꯏꯪ ꯇꯞꯄ ꯅꯨꯄꯤ ꯑꯃꯅꯤ, ꯃꯤꯍꯥꯠꯄꯗ ꯃꯥ ꯃꯥꯁꯇꯔꯃꯥꯏꯟ ꯑꯣꯏ ꯍꯥꯏꯕꯁꯤ ꯄꯨꯂꯤꯁꯅ ꯍꯥꯏꯖꯤꯟꯕ ꯑꯣꯏꯒꯅꯤ, ꯄꯨꯂꯤꯁꯅ ꯁꯦꯝꯖꯤꯟꯕ ꯋꯥꯅꯤ ꯍꯥꯏꯅ ꯌꯨꯝꯂꯣꯟ ꯀꯩꯔꯣꯟꯅꯕꯁꯤꯡ ꯑꯗꯨꯅ ꯐꯣꯡꯗꯣꯛꯈꯤꯕꯁꯨ ꯂꯩꯈꯤ꯫ ꯁꯣꯅꯝꯕꯨ ꯗꯤꯇꯦꯟ ꯇꯧꯔꯕ ꯃꯇꯨꯡ ꯘꯥꯖꯤꯄꯨꯔꯗ ꯂꯩꯕ ꯒꯚꯔꯟꯃꯦꯟꯠ ꯃꯦꯗꯤꯀꯦꯜ ꯀꯣꯂꯦꯖ ꯍꯣꯁꯄꯤꯇꯥꯜꯗ ꯃꯦꯗꯤꯀꯦꯜ ꯆꯦꯛꯑꯞꯀꯤꯗꯃꯛ ꯖꯨꯟꯒꯤ ꯇꯥꯡ 9ꯗ ꯄꯨꯈꯠꯈꯤ꯫ ꯃꯥ ꯃꯁꯥ ꯌꯥꯝꯅ ꯁꯣꯟꯈꯤ ꯑꯃꯗꯤ ꯊꯛꯀꯠꯅ ꯎꯈꯤ꯫ ꯂꯥꯏꯍꯧ ꯑꯃꯗꯤ ꯃꯀꯣꯛ ꯆꯤꯛꯄꯒꯤ ꯍꯤꯗꯥꯛ ꯊꯥꯈꯤ꯫ ꯃꯇꯨꯡꯗ ꯃꯥꯕꯨ ꯋꯥꯟ ꯁ꯭ꯇꯣꯞ ꯁꯦꯟꯇꯔꯗ ꯌꯥꯝꯅ ꯆꯦꯛꯁꯤꯟꯅ ꯁꯦꯟꯅꯗꯨꯅ ꯊꯥꯈꯤ꯫ ꯃꯐꯝꯗꯨꯗ ꯃꯥꯕꯨ ꯃꯥꯒꯤ ꯃꯕꯨꯡꯒꯁꯨ ꯎꯅꯍꯟꯈꯤꯗꯦ꯫ ꯖꯨꯟ 9ꯒꯤ ꯅꯨꯃꯤꯗꯥꯡꯗ ꯁꯣꯅꯝꯕꯨ ꯘꯥꯖꯤꯄꯨꯔꯗ ꯂꯩꯕ ꯆꯤꯐ ꯖꯨꯗꯤꯁꯤꯌꯦꯜ ꯃꯦꯖꯤꯁꯇ꯭ꯔꯦꯠ ꯀꯣꯔꯠꯇ ꯄꯨꯊꯣꯛꯈꯤ ꯑꯃꯗꯤ ꯄꯨꯡ 72ꯒꯤ ꯇ꯭ꯔꯥꯟꯖꯤꯠ ꯔꯤꯃꯥꯟ ꯑꯃ ꯃꯦꯘꯥꯂꯌꯥ ꯄꯨꯂꯤꯁꯇ ꯑꯌꯥꯕ ꯄꯤꯈꯤ꯫ ꯃꯍꯥꯛꯄꯨ ꯘꯥꯖꯤꯄꯨꯔ ꯇꯨ ꯄꯠꯅꯥ ꯕꯥꯏ ꯔꯣꯗ ꯄꯨꯔꯕ ꯃꯇꯨꯡ ꯄꯠꯅꯥ ꯀꯣꯜꯀꯇꯥ ꯒꯧꯍꯥꯇꯤ ꯐ꯭ꯂꯥꯏꯠꯇ ꯖꯨꯟꯒꯤ ꯇꯥꯡ 10, 2025ꯗ ꯄꯥꯏꯔꯛꯇꯨꯅ ꯁꯤꯂꯣꯡꯗ ꯋꯥꯍꯪ ꯄꯥꯎꯍꯪ ꯃꯈꯥ ꯆꯠꯊꯅꯕꯒꯤꯗꯃꯛ ꯄꯨꯈꯤ꯫ ꯄꯨꯂꯤꯁꯀꯤ ꯏꯟꯚꯦꯁꯇꯤꯒꯦꯁꯟꯅ ꯃꯈꯥ ꯇꯥꯅ ꯍꯥꯏꯔꯤꯕꯁꯤ ꯔꯖꯥꯒꯤ ꯃꯤꯍꯥꯠꯁꯤ ꯁꯣꯅꯝꯅ ꯃꯦꯘꯥꯂꯌꯥ ꯆꯠꯇ꯭ꯔꯤꯉꯩ ꯃꯥꯡꯖꯧꯅꯅ ꯄ꯭ꯂꯥꯟ ꯇꯧꯈꯤꯕꯅꯤ ꯁꯤꯅꯤ꯫ ꯅꯠꯇ꯭ꯔꯕꯗꯤ ꯀꯔꯤꯒꯤꯗꯃꯛ ꯃꯍꯥꯛꯅ ꯃꯦꯘꯥꯂꯌꯥꯕꯨ ꯍꯅꯤꯃꯨꯟ ꯗꯦꯁꯇꯤꯅꯦꯁꯟ ꯑꯣꯏꯅ ꯈꯟꯕꯒ ꯂꯣꯏꯅꯅ ꯃꯍꯥꯛꯅ ꯇꯤꯀꯦꯠꯁꯨ ꯀꯛꯐꯝ ꯊꯣꯛꯄꯒꯦ? ꯃꯤꯍꯥꯠꯁꯤꯗ ꯃꯙ꯭ꯌ ꯄ꯭ꯔꯗꯦꯁ ꯑꯃꯗꯤ ꯎꯠꯇꯔ ꯄ꯭ꯔꯗꯦꯁꯇꯒꯤ ꯀꯟꯇ꯭ꯔꯦꯛ ꯀꯤꯂꯔꯁꯤꯡ ꯅꯦꯛꯂꯝꯂꯤꯕ ꯑꯁꯤ ꯍꯥꯟꯅ ꯄ꯭ꯂꯥꯟ ꯇꯧꯕ ꯃꯤꯍꯥꯠ ꯅꯠꯇ꯭ꯔꯕꯗꯤ ꯀꯔꯤ ꯑꯣꯏꯒꯗꯧꯔꯤꯕꯅꯣ ꯍꯥꯏꯅꯁꯨ ꯍꯪꯂꯛꯂꯤ꯫ ꯑꯗꯨꯗꯁꯨ ꯅꯠꯇꯅ ꯔꯖꯥꯕꯨ ꯌꯥꯝꯅ ꯂꯥꯞꯄ ꯋꯥꯏꯁꯥꯎꯗꯣꯡ ꯐꯣꯜꯒꯤ ꯂꯣꯛꯆꯞ ꯑꯃꯗ ꯍꯥꯠꯂꯝꯂꯤꯕ ꯑꯁꯤ ꯃꯤꯍꯥꯠ ꯑꯁꯤ ꯂꯣꯠꯁꯤꯟꯅꯕ ꯍꯣꯠꯅꯕ ꯅꯠꯇ꯭ꯔꯕꯗꯤ ꯀꯔꯤ ꯑꯣꯏꯒꯅꯤ? ꯈꯨꯟꯅꯦꯛꯀꯤ ꯃꯤꯍꯥꯠꯄ ꯑꯍꯨꯝ ꯑꯗꯨꯅꯁꯨ ꯁꯣꯅꯝꯅ ꯍꯥꯏꯕꯒꯤ ꯃꯇꯨꯡ ꯏꯟꯅ ꯃꯈꯣꯏꯅ ꯃꯤꯍꯥꯠ ꯑꯗꯨ ꯆꯠꯊꯈꯤꯕꯅꯤ ꯍꯥꯏꯅꯁꯨ ꯃꯔꯥꯜ ꯌꯥꯖꯔꯕꯅꯤꯅ ꯃꯤꯍꯥꯠ ꯑꯁꯤꯗ ꯁꯣꯅꯝ ꯌꯥꯎꯗꯦ ꯍꯥꯏꯕꯁꯤ ꯀꯅꯥꯅ ꯊꯥꯖꯅꯤꯡꯉꯥꯏ ꯑꯣꯏ? ꯁꯣꯅꯝ ꯑꯃꯗꯤ ꯔꯥꯖ ꯀꯨꯁꯋꯥꯍꯥꯒꯤ ꯑꯔꯣꯟꯕ ꯃꯔꯤ ꯑꯁꯤꯅ ꯃꯤꯍꯥꯠ ꯑꯁꯤꯒꯤ ꯃꯔꯨꯑꯣꯏꯕ ꯃꯔꯝꯅꯤ ꯍꯥꯏꯅꯁꯨ ꯄꯨꯂꯤꯁꯅ ꯀ꯭ꯂꯦꯝ ꯇꯧꯔꯤ꯫ ꯇꯣꯉꯥꯟ ꯇꯣꯉꯥꯟꯕ ꯁꯣꯔꯁꯁꯤꯡꯅ ꯍꯥꯏꯔꯤꯕꯁꯨ ꯔꯥꯖ ꯀꯨꯁꯋꯥꯍꯥ ꯑꯃꯗꯤ ꯁꯣꯅꯝꯒꯤ ꯑꯔꯣꯟꯕ ꯃꯔꯤ ꯑꯗꯨ ꯃꯈꯥ ꯇꯥꯅ ꯆꯠꯊꯕ ꯌꯥꯅꯕꯒꯤꯗꯃꯛ ꯔꯖꯥꯕꯨ ꯂꯣꯏꯁꯤꯟꯈꯤꯅꯕ ꯄ꯭ꯂꯥꯟ ꯇꯧꯕꯅꯤ ꯍꯥꯏꯕꯁꯤꯅꯤ꯫ ꯐꯅ ꯂꯣꯠꯅꯕ ꯍꯣꯠꯅꯗꯨꯅꯁꯨ ꯑꯆꯨꯝꯕꯗꯤ ꯁꯣꯏꯗꯅ ꯑꯗꯨꯃꯛ ꯊꯣꯛꯂꯛꯀꯅꯤ꯫ ꯁꯣꯅꯝ ꯍꯧꯖꯤꯛ ꯄꯨꯂꯤꯁ ꯀꯁꯇꯗꯤꯗ ꯂꯩꯔꯦ꯫ ꯏꯟꯗꯣꯔꯗꯒꯤ ꯃꯦꯘꯥꯂꯌꯥꯗ ꯃꯈꯥ ꯇꯥꯅ ꯋꯥꯍꯪ ꯄꯥꯎꯍꯪ ꯆꯠꯊꯗꯨꯅ ꯂꯩꯔꯤ꯫ ꯃꯍꯥꯛꯄꯨ ꯀ꯭ꯔꯥꯏꯝ ꯁꯤꯟ ꯑꯣꯏꯔꯤꯕ ꯋꯥꯇꯔꯐꯣꯜ ꯃꯅꯥꯛꯇꯨꯗ ꯄꯨꯈꯤ꯫ ꯄꯨꯂꯤꯁꯅ ꯃꯈꯥ ꯇꯥꯅ ꯋꯥꯍꯪ ꯄꯥꯎꯍꯪ ꯇꯧꯕꯗꯒꯤ ꯁꯣꯅꯝꯅ ꯃꯤꯍꯥꯠ ꯑꯗꯨꯗ ꯃꯍꯥꯛ ꯃꯁꯥꯃꯛꯁꯨ ꯌꯥꯎꯈꯤ ꯍꯥꯏꯅ ꯃꯔꯥꯜ ꯌꯥꯖꯔꯛꯂꯤꯕ ꯋꯥꯐꯝ ꯑꯁꯤ ꯇꯥꯕꯗ ꯉꯛꯂꯣꯏꯗꯧꯕ ꯀꯅꯥꯅꯣ? ꯑꯍꯥꯟꯕꯗ ꯁꯣꯅꯝꯅ ꯍꯥꯏꯈꯤꯕꯗꯨ ꯃꯍꯥꯛ ꯃꯁꯥꯃꯛ ꯚꯤꯛꯇꯤꯝ ꯑꯃꯅꯤ ꯁꯤꯅꯤ꯫ ꯃꯥꯕꯨ ꯗ꯭ꯔꯒꯀꯤ ꯃꯌꯥꯏꯅ ꯄꯪꯊꯍꯜꯂꯒ ꯀꯤꯗꯅꯦꯞ ꯇꯧꯔꯒ ꯒꯥꯖꯤꯄꯨꯔꯗ ꯊꯥꯗꯣꯛꯂꯝꯕꯅꯤ ꯍꯥꯏꯅ ꯍꯥꯏꯗꯨꯅ ꯂꯥꯛꯈꯤꯕꯅꯤ꯫ ꯃꯈꯥ ꯇꯥꯅ ꯃꯥꯅ ꯃꯤꯅꯝꯅꯕ ꯍꯣꯠꯅꯈꯤꯕꯁꯤ ꯔꯖꯥꯕꯨ ꯍꯥꯠꯄ ꯑꯗꯨꯗ ꯃꯈꯣꯏꯒꯤ ꯃꯄꯣꯠ ꯃꯆꯩꯁꯨ ꯃꯨꯟꯕꯤꯈꯤ, ꯔꯣꯕꯔꯤ ꯇꯧꯈꯤ ꯍꯥꯏꯕꯁꯤꯅꯤ꯫ ꯍꯥꯏꯔꯤꯕ ꯋꯥꯐꯝꯁꯤꯃꯛ ꯁꯤꯂꯣꯡꯗ ꯃꯈꯥ ꯇꯥꯅ ꯏꯟꯇꯔꯣꯒꯦꯁꯟ ꯇꯧꯕꯗꯁꯨ ꯑꯗꯨꯃꯛ ꯍꯥꯏꯗꯨꯅ ꯂꯥꯛꯈꯤꯕꯅꯤ꯫ ꯁꯣꯔꯁꯁꯤꯡꯅ ꯃꯈꯥ ꯇꯥꯅ ꯍꯥꯏꯔꯤꯕꯁꯤ ꯁꯣꯅꯝꯒꯤ ꯚꯤꯛꯇꯤꯝ ꯀꯥꯔꯗ ꯄ꯭ꯂꯦ ꯇꯧꯕ ꯑꯗꯨ ꯃꯈꯥ ꯇꯥꯅ ꯏꯟꯚꯦꯁꯇꯤꯒꯦꯁꯟ ꯆꯠꯊꯕꯗꯒꯤ ꯃꯍꯥꯛ ꯀꯣꯂꯥꯞꯁ ꯑꯣꯏꯔꯛꯈꯤ꯫ ꯖꯨꯟ 11, 2025ꯗ ꯇꯣꯉꯥꯟ ꯇꯣꯉꯥꯟꯕ ꯏꯚꯤꯗꯦꯟꯁꯀ ꯂꯣꯏꯅꯅ ꯏꯟꯚꯦꯁꯇꯤꯒꯦꯁꯟ ꯇꯧꯔꯛꯄ ꯑꯗꯨꯗ ꯃꯍꯥꯛ ꯃꯈꯥ ꯇꯥꯅ ꯂꯣꯠꯄ ꯌꯥꯗ꯭ꯔꯗꯨꯅ ꯀꯟꯐꯦꯁ ꯇꯧꯖꯔꯛꯈꯤꯕꯅꯤ꯫ ꯃꯁꯤ ꯏꯚꯤꯗꯦꯟꯁ ꯃꯌꯥꯝ ꯑꯃ, ꯈꯨꯗꯝ ꯑꯣꯏꯅ ꯃꯥꯅ ꯑꯀꯥꯁ ꯔꯥꯖꯄꯨꯠꯇ ꯄꯤꯈꯤꯕ ꯏ ꯇꯩꯔꯕ ꯔꯦꯟꯀꯣꯠ, ꯔꯖꯥꯒꯤ ꯏ ꯇꯩꯕ ꯑꯀꯥꯁꯀꯤ ꯐꯨꯔꯤꯠ ꯑꯃꯗꯤ ꯈꯨꯁꯋꯥꯍꯥ ꯑꯃꯗꯤ ꯃꯤꯍꯥꯠꯄꯁꯤꯡꯗꯨꯒ ꯄꯥꯎ ꯐꯥꯎꯅꯕꯒꯤ ꯀꯣꯜ ꯔꯦꯀꯣꯔꯗꯅꯆꯤꯡꯕ ꯃꯌꯥꯝ ꯑꯁꯤ ꯃꯉꯣꯟꯗ ꯎꯠꯄꯗꯒꯤ ꯍꯥꯏꯔꯤꯕ ꯀꯟꯐꯦꯁꯟ ꯑꯁꯤ ꯃꯁꯥꯅ ꯇꯧꯖꯔꯛꯈꯤꯕꯅꯤ꯫ ꯑꯗꯨꯗꯁꯨ ꯅꯠꯇꯅ ꯁꯣꯅꯝꯅ ꯃꯥꯒꯤ ꯃꯪꯒꯜ ꯁꯨꯇ꯭ꯔ ꯑꯃꯗꯤ ꯂꯨꯍꯣꯡꯕꯒꯤ ꯋꯦꯗꯤꯡ ꯔꯤꯡ, ꯃꯈꯣꯏꯅ ꯂꯩꯈꯤꯕ ꯃꯦꯘꯥꯂꯌꯥꯒꯤ ꯅꯣꯡꯒ꯭ꯔꯦꯠꯇ ꯂꯩꯕ ꯍꯣꯝꯁ꯭ꯇꯦ ꯑꯗꯨꯗ ꯁꯨꯏꯠꯀꯦꯁꯇ ꯍꯥꯞꯆꯤꯟꯗꯨꯅ ꯊꯝꯂꯝꯈꯤ꯫ ꯃꯁꯤꯗꯒꯤ ꯄꯨꯂꯤꯁꯁꯤꯡꯗ ꯆꯤꯡꯅꯕ ꯍꯦꯟꯒꯠꯂꯛꯈꯤꯕꯅꯤ, ꯃꯔꯝꯗꯤ ꯂꯨꯍꯣꯡꯕꯗ ꯉꯥꯏꯔꯤꯕ ꯃꯤꯑꯣꯏ ꯑꯃꯒꯤ ꯑꯣꯏꯅꯗꯤ ꯍꯥꯏꯔꯤꯕ ꯑꯥꯏꯇꯦꯝꯁꯤꯡ ꯑꯁꯤ ꯌꯥꯝꯅ ꯁꯤꯝꯕꯣꯂꯤꯛ ꯑꯣꯏꯕ ꯑꯥꯏꯇꯦꯝ ꯑꯃꯈꯛꯅꯤ꯫ ꯃꯈꯣꯏꯁꯤ ꯍꯅꯤꯃꯨꯟ ꯃꯅꯨꯡꯗ ꯁꯤꯕ ꯍꯥꯏꯕꯁꯤ ꯇꯉꯥꯏ ꯐꯗꯕ ꯑꯃꯅꯤ꯫ ꯃꯍꯥꯛꯅ ꯀꯔꯤꯒꯤꯗꯃꯛ ꯂꯧꯊꯣꯛꯂꯒ ꯊꯝꯂꯝꯂꯤꯕꯅꯣ ꯍꯥꯏꯕꯁꯤꯗꯒꯤ ꯑꯆꯧꯕ ꯋꯥꯍꯪꯁꯤꯡ ꯑꯁꯤ ꯊꯣꯔꯛꯈꯤꯕꯅꯤ꯫ ꯁ꯭ꯄꯦꯁꯦꯜ ꯏꯟꯚꯦꯁꯇꯤꯒꯦꯁꯟ ꯇꯤꯝ ꯑꯗꯨꯗ ꯃꯥꯅ ꯀꯟꯐꯦꯁ ꯇꯧꯗꯨꯅ ꯍꯥꯏꯗꯣꯔꯛꯈꯤꯕ ꯋꯥꯐꯝꯁꯤꯡ ꯑꯗꯨꯗꯤ, ꯃꯤꯍꯥꯠ ꯑꯗꯨ ꯁꯣꯅꯝꯅ ꯃꯥꯒꯤ ꯅꯨꯡꯁꯤꯅꯕ ꯅꯨꯄꯥ ꯔꯥꯖ ꯀꯨꯁꯋꯥꯍꯥꯒ ꯄꯨꯟꯅ ꯄ꯭ꯂꯥꯟ ꯇꯧꯈꯤꯕꯅꯤ, ꯑꯗꯨꯒ ꯃꯤꯍꯥꯠꯄ ꯑꯍꯨꯝ, ꯍꯥꯏꯕꯗꯤ ꯕꯤꯁꯥꯜ ꯁꯤꯡ ꯆꯧꯍꯥꯟ, ꯑꯀꯥꯁ ꯔꯥꯖꯄꯨꯠ ꯑꯃꯗꯤ ꯑꯅꯟ ꯀꯨꯔꯃꯤꯕꯨ ꯅꯦꯛꯈꯤꯕꯅꯤ꯫ ꯃꯥ ꯃꯁꯥꯃꯛꯁꯨ ꯃꯤꯍꯥꯠ ꯑꯗꯨ ꯆꯠꯊꯕꯗ ꯌꯥꯎꯈꯤ꯫ ꯃꯥꯁꯨ ꯃꯐꯝꯗꯨꯗ, ꯍꯥꯏꯕꯗꯤ ꯋꯥꯇꯔꯐꯣꯜ ꯃꯅꯥꯛꯇꯨꯗ ꯂꯩꯈꯤ꯫ ꯑꯁꯨꯝꯅ ꯔꯖꯥ ꯃꯦꯒꯤ ꯇꯥꯡ 23, 2025ꯗ ꯍꯥꯠꯈꯤꯕꯅꯤ꯫ ꯂꯣꯏꯅꯅ ꯃꯥꯒꯤ ꯊꯋꯥꯏ ꯌꯥꯎꯗ꯭ꯔꯕ ꯍꯛꯆꯥꯡ ꯑꯗꯨ ꯂꯣꯛꯆꯞꯇ ꯊꯥꯗꯈꯤꯕ ꯃꯇꯝꯗꯁꯨ ꯁꯣꯅꯝ ꯃꯍꯥꯛ ꯃꯁꯥꯃꯛ ꯌꯥꯎꯈꯤ ꯍꯥꯏꯔꯤ꯫ ꯃꯤꯍꯥꯠꯄ ꯑꯍꯨꯝ ꯑꯗꯨꯗ ꯔꯖꯥꯕꯨ ꯍꯥꯠꯅꯕ ꯂꯨꯄꯥ ꯂꯥꯈ 4 ꯄꯤꯕꯗ ꯌꯥꯅꯈꯤꯕ ꯑꯗꯨ ꯀꯣꯟꯅ ꯃꯈꯣꯏꯅ ꯅꯤꯡꯖꯤꯡ ꯃꯥꯡꯖꯤꯡ ꯇꯧꯔꯛꯄꯗꯒꯤ ꯂꯨꯄꯥ ꯂꯥꯈ 20ꯗ ꯍꯦꯟꯒꯠꯈꯤꯕꯅꯤ꯫ ꯁꯣꯅꯝꯅ ꯔꯖꯥꯕꯨ ꯍꯥꯠꯅꯕ ꯄ꯭ꯂꯥꯟ ꯇꯧꯕꯁꯤ ꯃꯈꯣꯏꯅꯤ ꯃꯦ 11, 2025ꯗ ꯂꯨꯍꯣꯡꯂꯕ ꯃꯇꯨꯡꯗꯒꯤꯅꯤ꯫ ꯔꯥꯖ ꯀꯨꯁꯋꯥꯍꯥꯒ ꯃꯈꯣꯏꯅꯤ ꯄꯥꯎ ꯐꯥꯎꯅꯔꯒ ꯀꯨꯁꯋꯥꯍꯥꯅ ꯏꯟꯗꯣꯔꯗ ꯂꯩꯍꯧꯔꯒ ꯂꯥꯞꯅ ꯄ꯭ꯂꯥꯟ ꯌꯥꯠꯂꯛꯄꯅꯤ꯫ ꯋꯥꯇꯔꯐꯣꯜꯗꯨ ꯀꯥꯕꯒꯤ ꯂꯝꯕꯤꯗ ꯁꯣꯅꯝꯅ ꯑꯇꯝꯅꯅ ꯔꯥꯖꯇꯒꯤ ꯇꯞꯊꯍꯧꯔꯒ ꯀꯤꯂꯔꯁꯤꯡꯗꯨꯗ ꯃꯥꯕꯨ ꯍꯥꯠꯂꯣ ꯍꯥꯏꯅ ꯌꯥꯊꯪ ꯇꯧꯈꯤ꯫ ꯃꯤꯍꯥꯠꯄꯁꯤꯡꯗꯨꯅ ꯔꯖꯥꯕꯨ ꯃꯀꯣꯛꯇ ꯑꯅꯤꯔꯛ ꯊꯥꯡꯅ ꯌꯥꯟꯈꯤꯕꯅꯤ꯫ ꯃꯤꯍꯥꯠꯄꯁꯤꯡꯗꯨꯅ ꯔꯖꯥꯕꯨ ꯍꯥꯠꯄꯗ ꯐꯦꯜ ꯑꯣꯏꯔꯕꯗꯤ ꯃꯍꯥꯛ ꯃꯁꯥꯃꯛꯅ ꯔꯖꯥꯕꯨ ꯆꯤꯡꯗꯒꯤ ꯏꯟꯊꯗꯨꯅ ꯍꯥꯠꯅꯕ ꯊꯧꯔꯥꯡꯁꯨ ꯇꯧꯗꯨꯅ ꯂꯩꯈꯤ ꯍꯥꯏꯅ ꯁꯣꯅꯝꯅ ꯐꯣꯡꯗꯣꯛꯈꯤ꯫ ꯃꯁꯤ ꯇꯥꯕꯗ ꯌꯥꯝꯅ ꯀꯤꯅꯤꯡꯉꯥꯏ ꯑꯣꯏꯕ ꯑꯗꯨꯒꯨꯝꯕ ꯃꯥꯒꯤ ꯗꯤꯇꯔꯃꯤꯅꯦꯁꯟ ꯑꯃꯈꯛꯅꯤ꯫ ꯁꯣꯅꯝꯅ ꯔꯥꯖꯥꯕꯨ ꯍꯥꯠꯄꯒꯤ ꯃꯣꯇꯤꯕ ꯑꯁꯤ ꯔꯥꯖ ꯈꯨꯁꯋꯥꯍꯥꯒ ꯃꯍꯥꯛꯀꯒꯤ ꯂꯩꯅꯔꯤꯕ ꯑꯔꯣꯟꯕ ꯃꯔꯤ ꯑꯁꯤꯅ ꯃꯔꯨꯑꯣꯏꯕ ꯃꯔꯝꯅꯤ꯫ ꯔꯥꯖꯥꯕꯨ ꯃꯍꯥꯛꯅ ꯄꯥꯝꯈꯤꯗꯦ ꯑꯃꯗꯤ ꯔꯥꯖꯥꯒꯤ ꯐꯤꯖꯤꯀꯦꯜ ꯑꯦꯗꯚꯥꯟꯁꯇꯨ ꯃꯍꯥꯛꯅ ꯇꯁꯦꯡꯅ ꯍꯩꯅꯈꯤꯗꯦ ꯍꯥꯏ꯫ ꯃꯁꯤ ꯃꯥꯒ ꯔꯥꯖ ꯈꯨꯁꯋꯥꯍꯥꯒ ꯊꯥꯅꯕ ꯃꯦꯁꯦꯖꯇꯒꯤ ꯄꯨꯂꯤꯁꯅ ꯈꯪꯕ ꯉꯝꯈꯤꯕꯅꯤ꯫ ꯀꯣꯟꯐꯦꯁꯟ ꯑꯁꯤ ꯄꯨꯔꯛꯅꯕ ꯍꯣꯠꯅꯕꯗ ꯗꯤꯖꯤꯇꯦꯜ ꯏꯚꯤꯗꯦꯟꯁꯁꯤꯡꯅꯁꯨ ꯌꯥꯝꯅ ꯆꯥꯎꯅ ꯃꯇꯦꯡ ꯄꯥꯡꯈꯤ ꯍꯥꯏꯕ ꯌꯥꯏ꯫ ꯀꯣꯜ ꯗꯤꯇꯦꯜ ꯔꯦꯀꯣꯔꯗꯁꯤꯡ ꯑꯃꯗꯤ ꯃꯣꯕꯥꯏꯜ ꯐꯣꯟ ꯂꯣꯀꯦꯁꯟ ꯗꯇꯥ ꯌꯦꯡꯕꯗ ꯁꯣꯅꯝ ꯑꯃꯗꯤ ꯀꯤꯂꯔ ꯑꯍꯨꯝ ꯑꯗꯨ ꯃꯦꯒꯤ ꯇꯥꯡ 23ꯗ ꯃꯤꯍꯥꯠꯈꯤꯕ ꯃꯐꯝ ꯋꯥꯇꯔꯐꯣꯜ ꯃꯅꯥꯛ ꯑꯗꯨꯗ ꯂꯩꯈꯤ꯫ ꯁꯣꯅꯝꯅ ꯃꯈꯣꯏꯒꯤ ꯍꯅꯤꯃꯨꯟꯒꯤ ꯐꯣꯇꯣ ꯑꯃꯠꯇ ꯁꯣꯁꯤꯌꯦꯜ ꯃꯦꯗꯤꯌꯥꯗ ꯊꯥꯒꯠꯂꯛꯈꯤꯗꯕ ꯑꯁꯤꯁꯨ ꯆꯤꯡꯅꯕ ꯍꯦꯟꯒꯠꯅꯕꯒꯤ ꯃꯔꯝ ꯑꯃꯅꯤ꯫ ꯔꯥꯖꯥꯒꯤ ꯑꯦꯀꯥꯎꯟꯠꯇꯒꯤ ꯁꯣꯁꯤꯌꯦꯜ ꯃꯦꯗꯤꯌꯥ ꯄꯣꯁꯠ ꯑꯃ, "सात जन्मों का साथ", ꯍꯥꯏꯕꯗꯤ ꯃꯄꯣꯛ ꯇꯔꯦꯠ ꯇꯔꯦꯠꯃꯛꯇ ꯍꯥꯏꯕꯅꯤ꯫ ꯍꯥꯏꯔꯤꯕ ꯄꯣꯁꯠꯁꯤ ꯔꯥꯖꯥꯕꯨ ꯍꯥꯠꯂꯕ ꯃꯇꯨꯡꯗ ꯊꯥꯒꯠꯂꯛꯈꯤꯕꯅꯤ꯫ ꯃꯁꯤ ꯁꯣꯅꯝꯒꯤ ꯑꯁꯣꯏꯕ ꯁ꯭ꯇꯦꯞ ꯑꯃꯈꯛꯅꯤ꯫ ꯔꯥꯖ ꯈꯨꯁꯋꯥꯍꯥꯒ ꯃꯥꯒ ꯂꯩꯅꯕ ꯃꯔꯤ ꯑꯃꯗꯤ ꯔꯥꯖꯥꯒꯤ ꯏꯟꯇꯤꯃꯦꯁꯤꯗ ꯍꯩꯅꯗꯕ ꯑꯁꯤꯅ ꯇꯥꯛꯄꯗꯤ ꯌꯥꯝꯅ ꯄꯔꯁꯣꯅꯦꯜ ꯑꯣꯏꯕ ꯀꯟꯐ꯭ꯂꯤꯛ ꯑꯃꯈꯛꯅꯤ ꯍꯥꯏꯕꯁꯤꯅꯤ꯫ ꯁꯣꯅꯝꯒ ꯈꯨꯁꯋꯥꯍꯥꯒ ꯊꯥꯅꯈꯤꯕ ꯃꯦꯁꯦꯖꯁꯤꯡ ꯌꯦꯡꯕꯗꯒꯤ ꯈꯪꯕ ꯉꯝꯕꯁꯤ ꯂꯨꯍꯣꯡꯗ꯭ꯔꯤꯉꯩ ꯃꯃꯥꯡꯗꯒꯤ ꯍꯧꯅ ꯁꯣꯅꯝꯅ ꯔꯥꯖꯥꯕꯨ ꯄꯥꯝꯈꯤꯗꯦ꯫ ꯃꯈꯣꯏ ꯑꯅꯤ ꯃꯦꯇ꯭ꯔꯤꯃꯣꯅꯤꯌꯦꯜ ꯗꯤꯔꯦꯛꯇꯣꯔꯤ ꯑꯃꯒꯤ ꯈꯨꯠꯊꯥꯡꯗ ꯏꯟꯒꯦꯖ ꯇꯧꯈꯤꯕꯅꯤ꯫ ꯃꯁꯤꯗ ꯍꯪꯕ ꯌꯥꯕ ꯋꯥꯍꯪꯁꯤ, ꯄꯥꯝꯗ꯭ꯔꯒꯗꯤ ꯀꯔꯤꯒꯤꯗꯃꯛ ꯂꯨꯍꯣꯡꯂꯝꯂꯤꯕꯅꯣ? ꯔꯥꯖꯥꯒꯤ ꯃꯔꯜ ꯃꯊꯨꯝ ꯄꯥꯝꯕꯗꯒꯤ ꯂꯨꯍꯣꯡꯗ꯭ꯔꯤꯉꯩ ꯃꯥꯡꯖꯧꯅꯅ ꯃꯥꯕꯨ ꯍꯥꯠꯅꯕ ꯄ꯭ꯂꯥꯟ ꯇꯧꯕ꯭ꯔꯥ ꯍꯥꯏꯕꯁꯤꯅꯤ꯫ ꯄꯨꯂꯤꯁꯅꯁꯨ ꯑꯇꯣꯞꯄ ꯁꯁꯄꯦꯛ ꯑꯃ ꯐꯥꯅꯕ ꯊꯤꯔꯤꯕꯅꯤꯅ ꯋꯥꯔꯤꯁꯤ ꯁ꯭ꯋꯥꯏꯗ ꯂꯣꯏꯔꯣꯏꯗꯧꯔꯤ꯫ ꯃꯈꯥ ꯑꯉꯛ ꯑꯉꯛꯄ ꯋꯥꯔꯤ ꯃꯌꯥꯝ ꯑꯃ ꯊꯣꯛꯂꯛꯈꯤꯗꯧꯔꯤ꯫ ꯍꯧꯖꯤꯛꯁꯨ ꯁꯣꯅꯝꯒꯤ ꯃꯄꯥ ꯑꯃꯗꯤ ꯃꯃꯥꯅ ꯃꯆꯥꯅꯨꯄꯤ ꯃꯔꯥꯜ ꯂꯩꯇꯦ, ꯄꯨꯂꯤꯁꯅ ꯅꯝꯗꯨꯅ ꯃꯔꯥꯜ ꯁꯤꯕꯅꯤ, CBI ꯊꯤꯖꯤꯟꯍꯟꯒꯗꯕꯅꯤ ꯍꯥꯏꯗꯨꯅ ꯑꯗꯨꯃꯛ ꯂꯩꯔꯤ꯫ ꯔꯥꯖꯥꯒꯤ ꯃꯃꯥ ꯎꯃꯥ ꯔꯘꯨꯕꯟꯁꯤꯅ ꯁꯣꯅꯝꯅ ꯃꯤꯍꯥꯠꯇꯨꯗ ꯌꯥꯎꯔꯝꯕ ꯃꯑꯣꯡꯗꯨꯗ ꯑꯉꯛꯄ ꯐꯣꯡꯗꯣꯛꯄꯒ ꯂꯣꯏꯅꯅ ꯃꯍꯥꯛꯄꯨ ꯁꯤꯕꯒꯤ ꯆꯩꯔꯥꯛ ꯄꯤꯅꯕ ꯇꯛꯁꯤꯟꯈꯤ꯫ ꯁꯣꯅꯝꯒꯤ ꯃꯕꯨꯡ ꯒꯣꯕꯤꯟ ꯔꯘꯨꯕꯟꯁꯤꯅꯁꯨ ꯔꯥꯖꯥꯍꯣꯏꯒꯤ ꯏꯃꯨꯡ ꯃꯅꯨꯡꯗ ꯂꯥꯜꯂꯦ ꯍꯥꯏꯖꯕꯒ ꯂꯣꯏꯅꯅ ꯃꯔꯥꯜ ꯂꯩꯔꯝꯂꯕꯗꯤ ꯃꯆꯟꯅꯨꯄꯤꯕꯨ ꯁꯤꯕꯒꯤ ꯆꯩꯔꯥꯛ ꯄꯤꯕꯗ ꯀꯥꯏꯗꯦ ꯍꯥꯏꯅ ꯐꯣꯡꯗꯣꯛꯈꯤꯕ ꯂꯩꯔꯦ꯫ ꯍꯧꯖꯤꯛ ꯍꯧꯖꯤꯛꯁꯨ ꯀꯟꯐꯦꯁꯟ ꯑꯁꯤꯗ ꯂꯩꯈꯥꯏ ꯇꯥꯗ꯭ꯔꯤꯕ ꯋꯥꯐꯝ ꯈꯔꯗꯤ ꯑꯗꯨꯃꯛ ꯂꯩ꯫ ꯁꯣꯅꯝꯒꯤ ꯀꯟꯐꯦꯁꯟꯁꯤ ꯅꯝꯗꯅ ꯇꯧꯍꯜꯂꯤꯕ꯭ꯔꯥ ꯍꯥꯏꯕꯁꯤ ꯑꯗꯨꯃꯛ ꯃꯌꯥꯝꯅ ꯍꯪꯅꯔꯤ꯫ ꯃꯔꯝ ꯑꯁꯤꯅ ꯃꯦꯖꯤꯁꯇ꯭ꯔꯦꯠ ꯔꯦꯀꯣꯔꯗꯦꯗ ꯁ꯭ꯇꯦꯠꯃꯦꯟꯠ ꯑꯃꯗꯤ ꯍꯧꯖꯤꯛꯁꯨ ꯃꯊꯧ ꯇꯥꯔꯤ꯫ ꯃꯦꯒꯤ ꯇꯥꯡ 23ꯗꯒꯤ ꯖꯨꯟꯒꯤ ꯇꯥꯡ 8 ꯐꯥꯎꯕ ꯊꯥ ꯃꯈꯥꯏ ꯑꯃꯔꯣꯝꯁꯤ ꯁꯣꯅꯝ ꯀꯗꯥꯏꯗ ꯂꯩ ꯍꯥꯏꯕꯁꯤꯁꯨ ꯍꯪꯕ ꯌꯥꯕ ꯋꯥꯍꯪ ꯑꯃꯈꯛꯅꯤ꯫ ꯃꯔꯝ ꯑꯁꯤꯅ ꯃꯅꯨꯡꯗ ꯐꯨꯝꯗꯨꯅ ꯂꯩꯕ ꯋꯥꯐꯝ ꯀꯌꯥ ꯑꯃ ꯃꯊꯪ ꯃꯊꯪ ꯊꯣꯛꯂꯛꯈꯤꯒꯗꯧꯔꯤ꯫ ꯃꯍꯥꯛ ꯄ꯭ꯔꯦꯒꯅꯦꯟꯠ ꯑꯣꯏꯔꯝꯂꯒꯅ ꯀꯦꯁ ꯑꯁꯤ ꯀꯔꯝꯕ ꯃꯥꯏꯑꯣꯟ ꯑꯃꯗ ꯂꯥꯛꯀꯗꯧꯔꯤ, ꯃꯁꯤꯁꯨ ꯃꯌꯥꯝꯅ ꯁꯣꯏꯗꯅ ꯈꯪꯅꯤꯡꯂꯝꯒꯅꯤ꯫ ꯑꯗꯨꯒ ꯄꯨꯂꯤꯁꯅ ꯊꯤꯔꯤꯕ ꯑꯇꯣꯞꯄ ꯁꯁꯄꯦꯛ ꯑꯗꯨꯅ ꯀꯅꯥ? ꯃꯈꯥ ꯇꯥꯅ ꯐꯪꯕ ꯄꯥꯎꯗ ꯁꯣꯅꯝꯒꯤ ꯃꯣꯕꯥꯏꯜ ꯐꯣꯟꯗꯤ ꯍꯧꯖꯤꯛ ꯐꯥꯎꯕꯒꯤ ꯑꯣꯏꯅ ꯐꯪꯕ ꯂꯩꯇ꯭ꯔꯤ꯫ ꯃꯍꯥꯛꯀꯤ ꯃꯣꯕꯥꯏꯜ ꯐꯣꯟꯁꯤ ꯐꯪꯂꯒꯗꯤ ꯀ꯭ꯔꯤꯇꯤꯀꯦꯜ ꯏꯚꯤꯗꯦꯟꯁ ꯃꯌꯥꯝ ꯑꯃ ꯁꯣꯏꯗꯅ ꯄꯨꯂꯤꯁꯅ ꯐꯪꯕ ꯉꯝꯒꯅꯤ, ꯑꯗꯨꯒꯤꯗꯃꯛ ꯐꯣꯟ ꯑꯁꯤ ꯐꯪꯅꯕ ꯊꯤꯔꯤ꯫ ꯑꯇꯣꯞꯄ ꯋꯥꯐꯝ ꯑꯃꯅ, ꯁꯣꯅꯝꯒꯤ ꯀꯖꯤꯟ ꯖꯤꯇꯦꯟꯗ꯭ꯔ ꯔꯘꯨꯕꯟꯁꯤꯅ ꯃꯤꯍꯥꯠꯄꯁꯤꯡꯗꯨꯗ ꯑꯍꯥꯟꯕꯒꯤ ꯁꯦꯜ ꯄꯤꯕꯒꯤ ꯊꯕꯛꯇꯨ ꯇꯧꯈꯤꯕꯒꯤ ꯋꯥꯐꯝ ꯑꯃ ꯂꯥꯛꯂꯤꯕ ꯑꯁꯤꯅꯤ꯫ ꯃꯁꯤꯗ ꯏꯟꯚꯦꯁꯇꯤꯒꯦꯁꯟ ꯑꯁꯤ ꯍꯦꯟꯅ ꯃꯈꯥ ꯇꯥꯅ ꯇꯧꯕꯒꯤ ꯇꯉꯥꯏꯐꯗꯕ ꯂꯩꯔꯛꯂꯤ ꯑꯃꯗꯤ ꯂꯣꯏꯅꯅ ꯀꯟꯁꯄꯤꯔꯦꯁꯤꯁꯤ ꯍꯦꯟꯅ ꯍꯦꯟꯅ ꯆꯥꯎꯊꯣꯔꯛꯀꯗꯧꯔꯤ꯫ ꯁꯣꯅꯝꯅ ꯃꯥꯒꯤ ꯃꯄꯨꯔꯣꯏꯕ ꯔꯖꯥꯕꯨ ꯍꯥꯠꯄ ꯌꯥꯎꯔꯝꯂꯕ ꯃꯇꯨꯡ, ꯃꯦꯒꯤ ꯇꯥꯡ 25ꯗꯒꯤ 27 ꯐꯥꯎꯕꯒꯤ ꯃꯅꯨꯡꯗ ꯇ꯭ꯔꯦꯟ ꯇꯣꯡꯗꯨꯅ ꯏꯟꯗꯣꯔꯗ ꯂꯥꯛꯈꯤ, ꯑꯗꯨꯒ ꯗꯦꯋꯥꯁ ꯅꯥꯀꯥꯗ ꯂꯩꯕ ꯐ꯭ꯂꯦꯠ ꯑꯃꯗ ꯔꯦꯟꯠ ꯂꯧꯔꯒ ꯂꯩꯈꯤ꯫ ꯃꯐꯝꯗꯨꯗ ꯔꯥꯖ ꯀꯨꯁꯋꯥꯍꯥꯒ ꯃꯈꯣꯏꯅꯤ ꯎꯅꯈꯤ ꯑꯃꯗꯤ ꯃꯈꯥ ꯀꯔꯤ ꯇꯧꯕ ꯍꯥꯏꯕꯒꯤ ꯄ꯭ꯂꯥꯟ ꯇꯧꯈꯤ꯫ ꯃꯊꯪꯗ ꯒꯥꯖꯤꯄꯨꯔ, ꯎꯠꯇꯔ ꯄ꯭ꯔꯗꯦꯁꯇ ꯂꯥꯛꯈꯤ, ꯑꯗꯨꯒ ꯃꯥ ꯍꯤꯗꯥꯛ ꯊꯥꯔꯒ ꯄꯪꯊꯍꯟꯕꯅꯤ, ꯐꯥꯕꯤꯕꯅꯤ ꯍꯥꯏꯕꯒꯤ ꯗ꯭ꯔꯥꯃꯥ ꯑꯁꯤ ꯁꯥꯟꯅꯈꯤꯕꯅꯤ꯫ ꯃꯈꯣꯏꯅ ꯅꯥꯟꯊꯣꯛꯈꯤꯅꯕ ꯑꯆꯧꯕ ꯄ꯭ꯂꯥꯟ ꯑꯃ ꯇꯧꯕꯗꯨ ꯃꯥꯏ ꯄꯥꯛꯈꯤꯗꯕꯅꯤ ꯍꯥꯏꯕꯁꯤ ꯃꯇꯥꯡ ꯑꯁꯤꯗ ꯃꯌꯦꯛ ꯁꯦꯡꯂꯦ꯫ ꯍꯧꯖꯤꯛ ꯐꯥꯎꯕꯒꯤ ꯑꯣꯏꯅ ꯂꯩꯔꯤꯕ ꯗꯤꯕꯂꯞꯃꯦꯟ ꯑꯁꯤ ꯃꯁꯤꯅꯤ꯫ ꯑꯗꯨꯕꯨ ꯃꯈꯥ ꯇꯥꯕ ꯏꯟꯚꯦꯁꯇꯤꯒꯦꯁꯟ ꯃꯌꯥꯝ ꯑꯃ ꯋꯥꯠꯂꯤꯕꯅꯤꯅ ꯔꯖꯥꯕꯨ ꯍꯥꯠꯈꯤꯕꯒꯤ ꯀꯟꯁꯄꯤꯔꯦꯁꯤ ꯀꯦꯁ ꯑꯁꯤ ꯍꯦꯟꯅ ꯍꯦꯟꯅ ꯆꯥꯎꯊꯣꯔꯛꯈꯤꯒꯗꯧꯔꯤ꯫ ꯃꯈꯥ ꯀꯔꯤ ꯗꯤꯕꯂꯞꯃꯦꯟ ꯂꯥꯛꯄ ꯍꯥꯏꯕꯗꯨ ꯃꯊꯪꯒꯤ ꯚꯤꯗꯤꯑꯣꯗ ꯐꯣꯡꯗꯣꯛꯅꯕ ꯍꯣꯠꯅꯖꯔꯛꯀꯦ꯫ ꯃꯌꯥꯝꯅꯁꯨ ꯃꯈꯥ ꯀꯔꯤ ꯑꯣꯏꯔꯛꯄ ꯌꯥꯏ ꯍꯥꯏꯕꯒꯤ ꯈꯪꯅꯤꯡꯕ ꯂꯩꯔꯒꯗꯤ ꯀꯃꯦꯟ ꯁꯦꯛꯁꯟꯗ ꯐꯣꯡꯗꯣꯛꯄꯤꯔꯛꯅꯕ ꯈꯪꯍꯟꯖꯔꯤ꯫ ꯊꯥꯒꯠꯆꯔꯤ꯫